97ꯀꯤ ꯀꯩꯅꯣꯅꯦ꯫ ꯌꯪ ꯒꯔꯜ꯫ ꯌꯪ꯫ ꯍꯥꯎꯕ? Good evening, guys. Welcome back to my channel. ꯃꯌꯥꯝ ꯅꯨꯡꯉꯥꯏꯕꯤꯔꯦꯅ ꯈꯜꯂꯤ꯫ ꯉꯁꯤ ꯁꯤꯗ ꯇꯧꯔꯤꯁꯤꯅ ꯃꯃꯥꯒꯤ ꯕꯔꯊꯗꯦ ꯀꯣ꯫ ꯕꯔꯊꯗꯦ ꯅꯍꯥꯟ ꯇꯥꯔꯤꯛ 23ꯁꯦ ꯇꯥꯈ꯭ꯔꯦꯕꯀꯣ꯫ ꯉꯁꯤ ꯇꯥꯔꯤꯛ 26, ꯊꯥꯡꯖ ꯅꯨꯃꯤꯠ ꯀꯣ꯫ ꯁꯤꯗ ꯇꯧꯔꯤꯁꯤꯅ ꯇꯥꯔꯤꯛ 20, ꯍꯥꯏꯗꯤ ꯏꯆꯥꯅꯨꯄꯥꯒꯤꯁꯨ ꯄꯩꯈꯥ ꯇꯧꯔꯤꯕ ꯍꯥꯏꯇꯥꯔꯦ꯫ ꯇꯥꯔꯤꯛ 24ꯗ ꯂꯣꯏꯕ, ꯑꯗꯨꯅ ꯇꯥꯔꯤꯛ 26ꯇ ꯃꯌꯥꯝ ꯄꯨꯜꯂꯒꯗꯤ, ꯍꯥꯏꯗꯤ ꯏꯆꯥꯅꯨꯄꯥꯒꯤ ꯂꯥꯏꯔꯤꯛ ꯅꯨꯡ ꯄꯥꯕ ꯈꯣꯠꯄꯗꯁꯨ ꯀꯥꯏꯒꯗꯕ ꯂꯩꯕꯅꯤ꯫ ꯑꯗꯨꯅ ꯊꯥꯡꯖꯗ ꯑꯣꯏꯅ, ꯊꯥꯡꯖꯒꯤ ꯅꯨꯡꯗꯥꯡꯗ ꯑꯣꯏꯅ ꯇꯧꯔꯁꯦꯅ ꯍꯥꯏꯕꯗꯤ ꯉꯁꯤ ꯇꯧꯔꯤꯅꯦꯕꯀꯣ꯫ ꯑꯗꯨꯅ ꯍꯧꯖꯤꯛ ꯅꯨꯡꯗꯥꯡ ꯄꯨꯡ 5:30 ꯇꯥꯈ꯭ꯔꯦ꯫ ꯆꯥꯛ ꯏꯁꯤꯡ ꯃꯌꯥꯝ ꯊꯣꯡꯉꯤ, ꯌꯦꯟ ꯊꯣꯡꯉꯤ, ꯑꯗꯒꯤ ꯆꯥꯛꯈꯨꯝꯗꯅ ꯉꯥ ꯅꯨꯡ ꯊꯣꯡꯉꯤ꯫ ꯑꯦꯁ ꯌꯨꯖꯨꯋꯦꯜ ꯑꯩꯈꯣꯏꯒꯤ ꯐꯦꯃꯤꯂꯤ ꯃꯦꯝꯕꯔꯁ ꯃꯌꯥꯝ ꯑꯃ ꯀꯣ, ꯑꯩꯈꯣꯏ ꯀꯀꯥ ꯍꯣꯏ, ꯑꯩꯈꯣꯏ ꯅꯦ ꯍꯣꯏ, ꯃꯌꯥꯝ ꯄꯨꯂꯞ ꯆꯥꯒꯗꯕꯀꯣ꯫ ꯑꯗꯨꯒꯤꯅꯦꯀꯣ ꯇꯧꯔꯤꯁꯦ꯫ ꯑꯗꯨꯗ ꯊꯣꯡꯉꯤꯁꯦ꯫ ꯁꯤꯗꯗꯤ ꯑꯩꯈꯣꯏ ꯃꯥ ꯕꯔꯊꯗꯦ ꯒꯔꯜ꯫ ꯋꯤꯁꯁꯦ ꯍꯟꯖꯟ ꯍꯟꯖꯟ ꯇꯧꯕꯗ ꯕꯤꯂꯦꯇꯦꯠ ꯕꯔꯊꯗꯦ ꯍꯥꯏꯕꯀꯣ꯫ ꯅꯦ, ꯆꯍꯤ ꯀꯌꯥ ꯁꯨꯏꯅꯣ? ꯍꯥ? 67꯫ 7꯫ 67ꯅꯦ꯫ 67ꯀꯤ ꯀꯩꯅꯣꯅꯦ꯫ ꯌꯪ ꯒꯔꯜ꯫ ꯌꯪ꯫ ꯌꯥꯏꯗ, ꯂꯣꯏ ꯀꯩꯗꯧꯁꯤꯒꯦ? ꯑꯃꯨꯛ ꯀꯥꯏꯅꯁꯤꯔꯥ? ꯍꯦꯛꯇ ꯌꯥꯕꯖꯥꯠꯅꯤ꯫ ꯈ꯭ꯋꯥꯡꯒꯁꯨ ꯌꯣꯒ ꯇꯧꯕꯗꯤ ꯈ꯭ꯋꯥꯡꯒ ꯂꯣꯏ ꯐꯈ꯭ꯔꯦ꯫ ꯑꯗꯨꯅ ꯆꯥꯛꯈꯨꯝꯗꯅ ꯉꯥ ꯅꯨꯡ ꯀꯩꯀꯥ ꯂꯣꯏꯅꯃꯛ ꯊꯣꯡꯕ ꯊꯣꯡꯅꯔꯤ, ꯂꯣꯏꯔꯦ꯫ ꯑꯗꯨꯅ ꯀꯦꯛꯀꯨꯝꯕꯗꯤ ꯅꯣ ꯀꯛꯄꯁ꯫ ꯑꯗꯨꯅ ꯌꯦꯟ꯫ ꯉꯁꯤꯗꯤ ꯌꯦꯟꯁꯤ ꯌꯥꯝ ꯌꯥꯝꯃꯦ꯫ 3.5 ꯈꯛꯇꯅꯤꯌꯦ, ꯀꯅꯥꯝ ꯆꯥꯗꯦꯅ꯫ ꯀꯅꯥꯝ ꯆꯥꯗꯦꯗꯤ ꯍꯥꯏ꯫ ꯅꯍꯥꯟꯈꯩ ꯌꯥꯝ ꯂꯦꯝ ꯂꯦꯝꯃꯤꯗꯅ꯫ ꯑꯗꯨꯅ ꯉꯥꯁꯨ ꯇꯧꯕꯅꯤꯅ꯫ ꯂꯥꯛꯑꯕ? ꯊꯛꯅꯕꯒꯗꯤ ꯂꯩꯔꯛꯇ꯭ꯔꯣ? ꯂꯣꯂꯥ, ꯅꯪ ꯍꯣꯠꯁ꯭ꯇꯥꯔ ꯄꯥꯝꯃꯤꯔꯥ? ꯑꯩ ꯄꯤꯒꯦ, ꯑꯩ ꯄꯤꯒꯦ꯫ ꯑꯩꯒꯤ ꯃꯉꯥꯅꯦꯕ ꯁꯝꯃꯤꯁꯦ꯫ ꯂꯣꯂꯥ, ꯅꯪ ꯅꯣꯏ꯫ ꯈꯪꯉꯕ? ꯑꯩ ꯀꯩꯅꯣꯗꯕꯨ ꯁꯝꯕ, ꯑꯩ ꯌꯨꯝꯗꯕꯨꯗꯤ ꯁꯝꯕ ꯇꯤꯚꯤꯗ꯫ ꯑꯣ꯫ ꯑꯗ ꯁꯤꯗ ꯌꯥꯎꯕ꯭ꯔꯥ? ꯑꯣ, ꯌꯥꯎꯋꯦ, ꯌꯥꯎꯋꯦ꯫ ꯍꯣꯠꯁ꯭ꯇꯥꯔ ꯌꯥꯎꯋꯦ꯫ ꯑꯕꯦꯝꯃꯁꯤ ꯀꯩꯅꯣ? ꯅꯦꯍꯟ ꯃꯥꯃꯗꯤ? ꯀꯥꯏ ꯆꯠꯈ꯭ꯔꯦ? ꯃꯥꯃ ꯆꯪꯉꯛꯇ꯭ꯔꯤꯕꯣ? ꯌꯥꯎꯕꯅꯦ꯫ ꯑꯗꯨꯁꯨ ꯑꯩꯗꯤ ꯌꯦꯡꯒꯦꯗꯤ ꯌꯦꯡꯉꯣ꯫ ꯍꯩ ꯃꯍꯤ ꯃꯌꯥꯝ ꯀꯩꯅꯣ ꯇꯧꯗꯤꯌꯦ꯫ ꯀꯔꯤ, ꯂꯣꯀꯦꯜ ꯌꯥꯎꯔꯕ꯭ꯔꯥ? ꯂꯧꯔꯣꯏ꯫ ꯃꯩ ꯆꯪꯉꯛꯇ꯭ꯔꯤꯕ꯭ꯔꯣ? ꯖꯒꯥꯗꯤ ꯌꯦꯡꯉꯦ꯫ ꯑꯩꯈꯣꯏꯅꯦ꯫ ꯖꯒꯥ ꯆꯥꯒꯦ ꯍꯥꯏꯌꯦꯅ꯫ ꯄꯄꯥ, ꯇꯣꯝꯕ ꯄꯄꯥꯗꯤ? ꯀꯩꯅꯣꯗꯣ, ꯀꯩꯅꯣ, ꯃꯐꯝꯗ ꯂꯩꯈ꯭ꯔꯖꯥꯠꯂꯣ? ꯅꯍꯥꯟꯈꯩ ꯁꯨꯡꯂꯥꯛ ꯂꯥꯛꯇꯕꯒꯤ ꯂꯝꯕꯤ ꯉꯥꯎ ꯆꯠꯈ꯭ꯔꯖꯥꯠꯂꯣ? ꯒꯦꯠ ꯑꯣꯟꯅꯔꯒ꯫ ꯂꯣꯂꯟ, ꯆꯪꯉꯣ, ꯗꯦꯕꯤꯟꯗ ꯍꯥꯏꯌꯣ, ꯑꯗꯨꯒ ꯍꯣꯠꯁ꯭ꯇꯥꯔꯗꯣ ꯑꯗꯨꯝ ꯊꯥꯎ ꯌꯥꯅꯤ꯫ ꯁꯤꯗ ꯑꯩꯈꯣꯏꯒꯤ ꯄꯨꯂꯤꯁ ꯑꯃ ꯂꯩꯔꯦ꯫ DSPꯔꯥ, ꯏꯟꯁꯄꯦꯛꯇꯔꯔꯥ, ꯀꯩꯅꯣ ꯈꯪꯗ꯭ꯔꯦ꯫ ꯁꯂꯥꯝ ꯇꯧꯁꯤꯜꯂꯨ ꯂꯥꯛꯑꯣ, ꯁꯂꯥꯝ꯫ ꯎꯁ! ꯀꯗꯥꯏ ꯆꯠꯇꯣꯏꯅꯣ? ꯍꯥ? ꯀꯗꯥꯏ ꯆꯠꯇꯣꯏꯅꯣꯕ? ꯂꯥꯟ ꯌꯥꯎ ꯆꯠꯂꯣꯏꯗ꯭ꯔꯣ ꯅꯣꯡꯃꯩꯗꯤ? ꯇꯜꯂꯤꯗ, ꯅꯣꯡꯃꯩꯒ ꯍꯥꯞꯊꯒꯗꯕꯅꯦ꯫ ꯑꯩꯈꯣꯏ ꯅꯤꯀꯤ ꯃꯥꯜꯂꯤꯗ ꯂꯥꯛꯏꯁꯦ꯫ ꯂꯥꯛꯑꯕꯣ? ꯅꯤꯀꯤ ꯂꯥꯛꯑꯦ꯫ ꯃꯩ ꯊꯥꯜꯂꯣ꯫ ꯃꯤꯗꯣ ꯅꯪ ꯂꯥꯛꯄ꯭ꯔꯣ? ꯅꯪ ꯊꯥꯒꯠꯍꯧꯔꯕꯣ? ꯑꯩꯔꯣ? ꯅꯝꯖꯜꯍꯧꯔꯤꯅꯤ ꯈꯔ ꯈꯔ ꯁꯨꯝ꯫ ꯔꯥꯍꯨꯜ ꯂꯥꯛꯏꯔꯥ? ꯅꯅꯥ ꯂꯥꯛꯑꯦ ꯍꯥꯏꯕ꯫ ꯑꯣ, ꯀ꯭ꯋꯥ ꯅꯅꯥ ꯃꯈꯥꯗ꯫ ꯆꯥꯕ, ꯀ꯭ꯋꯥ ꯂꯩꯇꯦ ꯍꯥꯏꯕꯅꯤ, ꯀ꯭ꯋꯥ ꯆꯥꯕ ꯆꯠꯂꯨꯕꯖꯥꯠꯅꯤ, ꯅꯣꯏ ꯃꯥꯃ ꯃꯥꯡꯉꯤ ꯍꯥꯏꯗꯣ꯫ ꯃꯥ ꯉꯁꯥꯏꯗꯩ ꯆꯥꯅꯤꯡ ꯂꯩꯔꯝꯕꯅꯤ꯫ ꯑꯣ, ꯃꯤꯗꯣꯅꯥꯒꯤꯔꯥ? ꯀꯩꯁꯨꯕꯨꯗꯤ ꯇꯧꯗꯕꯅꯦ꯫ ꯀꯩꯁꯨ ꯍꯥꯏꯇꯥꯔꯦ꯫ Happy birthday. Happy birthday. ꯀꯩꯅꯣꯗꯤ, ꯀꯩꯅꯣꯗꯤ꯫ ꯇꯧꯕꯅꯤ, ꯃꯥꯗꯤ ꯌꯥꯎꯕ꯫ ꯑꯩꯗꯤ ꯑꯃꯨꯛ ꯆꯠꯈ꯭ꯔꯅꯤ ꯉꯥꯏꯍꯥꯛ ꯂꯩꯔꯒ꯫ ꯍꯣꯁꯄꯤꯇꯥꯜ ꯆꯠꯂꯨꯒꯦ꯫ ꯁꯅꯥ ꯑꯃ ꯂꯩꯔꯝꯃꯦ꯫ ꯅꯪ ꯃꯥꯜꯂꯤ꯫ ꯀꯨꯀꯤ ꯃꯥꯜꯂꯦ ꯁꯤꯗꯤ꯫ ꯂꯥꯛꯑꯣ, ꯁꯤꯗ ꯐꯝꯃꯣ꯫ ꯂꯩꯔꯅꯨ, ꯂꯩꯔꯅꯨ ꯍꯥꯏꯌꯦ꯫ ꯑꯩ ꯂꯩꯔꯅꯨ ꯍꯥꯏꯕꯖꯥꯠꯅꯤꯗ, ꯑꯩ ꯈꯪꯉꯦ꯫ ꯍꯌꯦꯡ ꯂꯩꯔꯀꯥꯟꯗ ꯂꯩꯕꯤꯒꯦ꯫ ꯑꯣ, ꯂꯩꯔ, ꯀꯩꯝ ꯂꯩꯔꯣꯏ, ꯃꯥꯅ ꯁꯦ꯫ ꯅꯪ ꯃꯥꯜꯂꯦꯅ꯫ ꯅꯠꯇꯦ, ꯑꯗꯨ ꯂꯥꯜꯂꯦ꯫ ꯅꯣꯡꯃꯩ ꯑꯃ ꯄꯥꯏꯔ ꯃꯥꯜꯂꯦ꯫ ꯑꯗꯨ ꯁꯣꯝ ꯇꯥꯋꯦꯜ ꯊꯥꯔꯤꯗꯣ꯫ ꯁꯤꯅ ꯅꯨꯡꯉꯥꯏ꯫ ꯁꯤꯒꯤ ꯁꯣꯐꯥꯗꯨꯅ ꯅꯨꯡꯉꯥꯏꯅꯤꯌꯦ꯫ ꯑꯅꯝꯕ ꯑꯃ ꯂꯩꯌꯦꯕꯀꯣ꯫ ꯑꯩꯅꯁꯨ ꯂꯥꯜꯂꯤꯌꯦ꯫ ꯂꯥꯜꯂꯤꯌꯦ꯫ ꯃꯤꯒꯤ ꯐꯤꯗꯨꯞꯇꯨ ꯂꯥꯜꯂꯦꯕ꯫ ꯃꯤꯒꯤ ꯐꯤꯗꯨꯞꯇꯨ ꯁꯨꯃꯥꯏꯅ ꯑꯃꯨꯛ ꯊꯣꯛꯇꯦꯗꯅ꯫ ꯆꯥꯛ꯫ ꯂꯣꯜꯂꯕꯣ, ꯂꯣꯜꯂꯕꯣꯗꯣ? ꯂꯣꯜꯂꯦ, ꯃꯗꯨ ꯃꯍꯤ ꯈꯤꯇ ꯍꯥꯞꯁꯤꯕꯨ ꯌꯥꯗꯦꯕ꯫ ꯇꯧꯔꯣ, ꯆꯥꯛ ꯆꯥꯔꯁꯤ꯫ ꯑꯗꯨꯅ ꯄꯨꯡ 7 ꯇꯥꯁꯜꯂꯛꯑꯦ꯫ ꯆꯥꯛ ꯈꯔ ꯈꯔ ꯆꯥꯅꯕ ꯊꯧꯔꯥꯡ ꯇꯧꯅꯔꯦꯕꯀꯣ꯫ ꯅꯨꯄꯥ ꯍꯥꯟꯅ ꯆꯥꯗꯣꯏꯔꯣ? ꯄꯨꯂꯞ ꯆꯥꯗꯕꯅꯦ, ꯑꯩ ꯊꯝꯃꯝꯃꯣ꯫ ꯆꯟꯕꯨ ꯆꯟꯒꯗ꯭ꯔꯣ ꯖꯒꯥꯗꯨꯕꯣ? ꯖꯒꯥꯗꯨꯕꯨ ꯆꯟꯒꯗ꯭ꯔꯣ? ꯑꯗꯨꯗꯤ ꯀꯅꯥꯅ ꯆꯥꯛ ꯏꯟꯖꯥꯡꯁꯤ ꯀꯅꯥꯅ ꯍꯥꯞꯇꯣꯏꯕ? ꯅꯁꯥ ꯅꯁꯥ ꯍꯥꯞꯅꯍꯧ ꯇꯥꯔꯦ꯫ ꯍꯧꯖꯤꯛꯅ ꯑꯅꯤ ꯕꯣꯟ ꯁꯥꯟꯅꯔꯤ꯫ ꯐꯤꯐꯥ ꯁꯥꯟꯅꯔꯤꯕ꯫ ꯔꯟꯖꯤ ꯍꯣꯏ ꯂꯩꯇ꯭ꯔꯣ? ꯂꯩꯌꯦ꯫ ꯍꯌꯦꯡ ꯄꯣꯠ ꯄꯤꯕꯒꯤ ꯑꯃꯨꯛ꯫ ꯀꯥꯟꯇꯤ ꯀꯥꯏ ꯐꯝꯗꯣꯏꯅꯣ? ꯗꯤ, ꯅꯠꯇꯦ, ꯀꯥꯟꯇꯤ, ꯀꯥꯟꯇꯤꯒ ꯐꯝꯍꯜꯂꯣ꯫ ꯅꯠꯇꯦ, ꯑꯩꯅ ꯍꯥꯏꯕꯗꯤ ꯑꯩꯈꯣꯏ ꯗꯤꯒ ꯀꯥꯟꯇꯤꯒ, ꯅꯠꯇꯦ, ꯀꯥꯟꯇꯤꯒ꯫ ꯁꯤꯒꯤ ꯇꯨꯜꯁꯦ ꯑꯁꯨꯝ ꯊꯣꯡ ꯃꯄꯥꯟꯗ꯫ ꯃꯤꯡꯖꯦꯜꯒꯤ ꯀꯩꯅꯣꯗꯤ ꯂꯩꯕꯅꯦ, ꯒ꯭ꯂꯥꯁꯀꯤ꯫ ꯁꯥꯏꯗ ꯌꯥꯏ, ꯌꯥꯏ, ꯌꯥꯏ꯫ ꯑꯕꯨꯡꯉꯣ, ꯅꯪ ꯁꯤ ꯐꯝꯃꯨ ꯂꯥꯎ꯫ ꯕꯕꯥ ꯁꯤ ꯐꯝꯃꯒꯦ꯫ ꯅꯪ ꯍꯥꯞꯄꯤꯔꯝꯃꯣ, ꯑꯩ ꯍꯤꯟꯖꯥꯡ ꯑꯃ ꯇꯧꯒꯦ꯫ ꯂꯣꯏꯔꯦ꯫ ꯑꯩ ꯈꯔ ꯆꯠꯊꯣꯛꯀꯦ꯫ ꯐꯝꯅꯔꯣ, ꯐꯝꯅꯔꯣ꯫ ꯇꯥꯄꯨ, ꯅꯪ ꯁꯤ ꯐꯝꯃꯣ꯫ ꯁꯤꯗ ꯃꯨꯅꯤꯁ, ꯅꯣꯏꯗꯨ ꯐꯝꯅꯔꯣ꯫ ꯀꯥꯟꯇꯤꯗꯤ? ꯀꯥꯟꯇꯤꯗꯤ? ꯁꯤ ꯂꯥꯛꯑꯣ, ꯁꯤ ꯂꯥꯛꯑꯣ꯫ ꯑꯕꯨꯡꯉꯣ, ꯁꯣꯝ ꯂꯥꯛꯑꯣ꯫ ꯀꯥꯟꯇꯤꯗꯤ? ꯁꯤꯗ ꯐꯝꯃꯣ ꯂꯥꯛꯑꯣ꯫ ꯀꯥꯟꯇꯤ! ꯆꯥꯛ ꯍꯥꯞꯄ꯭ꯔꯥ ꯌꯦꯡꯉꯣ, ꯊꯤꯔꯒꯦꯕ꯫ ꯑꯗꯨꯅ ꯆꯥꯛ ꯆꯥꯅꯗ꯭ꯔꯦꯀꯣ꯫ ꯄꯨꯡ 7 ꯃꯤꯅꯤꯠ 10 ꯆꯠꯈ꯭ꯔꯦ꯫ ꯕ꯭ꯂꯣꯛꯁꯤ ꯁꯨꯝ ꯈꯔ ꯁꯨꯝ ꯅꯝꯖꯜꯍꯧꯒꯦꯅ ꯅꯝꯖꯜꯍꯧꯕꯅꯦꯕ꯫ ꯁꯨꯝ ꯇꯧꯕ ꯀꯥꯟꯁꯤꯗ ꯑꯗꯨꯅ ꯊꯑꯣꯏꯅ, ꯑꯗꯨꯅ ꯀꯨꯏꯅꯁꯨ ꯅꯝꯃꯛꯇ꯭ꯔꯕꯅꯦ꯫ ꯍꯦꯛꯇ ꯀꯥꯎꯊꯣꯛꯄꯁꯨ ꯌꯥꯎꯋꯦ ꯕ꯭ꯂꯣꯛꯁꯦ, ꯕ꯭ꯂꯣꯛ ꯅꯝꯕ꯫ ꯍꯩꯔꯝꯃꯔꯣꯏꯗ꯭ꯔꯥ ꯀꯥꯏꯅ ꯈꯟꯕꯁꯨ ꯌꯥꯎꯗꯕ ꯅꯠꯇꯦ, ꯌꯥꯎꯋꯦ꯫ ꯌꯥꯅꯤ꯫ ꯀꯣꯟꯅ꯫ ꯁꯁꯤ, ꯍꯤꯟꯖꯥꯡ ꯄꯣꯔꯛꯑꯣ, ꯁꯣꯝꯗ ꯍꯤꯟꯖꯥꯡ ꯉꯥꯏ ꯂꯩꯔꯦ꯫ ꯑꯔꯨꯁꯀꯥꯁꯦ ꯃꯇꯤꯟ ꯑꯣꯔꯣ ꯑꯣꯔꯣ ꯇꯥ ꯂꯩꯔꯦ, ꯅꯨꯡꯉꯥꯏꯇꯦꯅꯦ꯫ ꯏꯔꯣꯝꯕ, ꯏꯔꯣꯝꯕꯗꯤ ꯌꯥꯏ꯫ ꯅꯪ ꯌꯥꯔꯦ꯫ ꯏꯔꯣꯝꯕ, ꯏꯔꯣꯝꯕ꯫ ꯆꯥꯔꯣ, ꯆꯥꯔꯣ꯫ ꯏꯔꯣꯝꯕ ꯍꯥꯞꯄꯗ꯭ꯔꯥ? ꯌꯥꯗ꯭ꯔꯥ? ꯇꯤꯜꯍꯧ ꯌꯥꯗ꯭ꯔꯕ? ꯇꯤꯜꯍꯧꯗꯣ, ꯇꯤꯜꯍꯧ ꯈꯤꯇꯪ ꯄꯥꯏꯕꯤꯌꯨ꯫ ꯅꯪ ꯕꯕꯥꯒꯤ ꯀꯩꯅꯣꯝꯇ ꯄꯤꯔꯛꯇ꯭ꯔꯤꯁꯤ ꯀꯩꯒꯤꯅꯣ? ꯃꯇꯨꯝ ꯌꯥꯝꯗꯕꯅꯤ, 50ꯃꯨꯛ ꯍꯥꯞꯄꯝ ꯌꯥꯔꯅꯤ꯫ ꯁꯤ ꯃꯁꯥꯗꯤ ꯏꯆꯥꯅꯨꯄꯥ ꯍꯥꯞꯄꯤꯌꯨ꯫ ꯑꯩꯒꯤꯗꯤ ꯃꯈꯣꯡ ꯍꯥꯞꯄꯝ ꯌꯥꯔꯦ꯫ ꯍꯥ? ꯃꯈꯣꯡ ꯅꯤꯄꯥꯟꯅꯤꯀꯣ? ꯏꯕꯨꯡꯉꯣ, ꯀꯩꯅꯣ, ꯍꯤꯟꯖꯥꯡ ꯂꯥꯛꯇ꯭ꯔꯤꯕꯣ? ꯑꯂꯨ ꯈꯔ꯫ ꯑꯂꯨ꯫ ꯑꯗꯨ ꯍꯥꯞꯄ ꯌꯥꯔꯦ꯫ ꯌꯥꯔꯦꯀꯣ? ꯌꯥꯔꯦ, ꯌꯥꯔꯦ꯫ ꯌꯥꯔꯦ, ꯁꯤ ꯑꯣꯏꯔꯗꯤ ꯌꯥꯔꯦ꯫ ꯌꯥꯔꯦ, ꯁꯤ ꯌꯥꯔꯦ꯫ ꯃꯣꯅꯤ ꯆꯝꯐꯨꯠ ꯄꯥꯝꯕ꯭ꯔꯥ? ꯆꯝꯐꯨꯠ ꯌꯥꯔꯦ꯫ ꯍꯥꯏꯔꯛꯑꯣꯀꯣ꯫ ꯌꯥꯔꯦ꯫ ꯌꯥꯏꯒꯤꯗꯤ ꯆꯝꯐꯨꯠ ꯄꯥꯝꯕ꯭ꯔꯥ? ꯑꯩꯗꯤ ꯃꯄꯪ ꯌꯥꯝꯗ꯭ꯔꯁꯨ ꯃꯍꯤ ꯈꯔ ꯌꯥꯝ ꯐꯔꯦ꯫ ꯏꯕꯔꯗꯤ ꯌꯥꯎꯔꯣꯏꯗ꯭ꯔꯥ? ꯃꯥ ꯗꯣꯛꯇꯔ ꯆꯠꯈ꯭ꯔꯦ꯫ ꯃꯍꯤ ꯆꯣꯏꯔꯦ, ꯌꯥꯔꯦ꯫ ꯃꯄꯪ ꯌꯥꯔꯦ꯫ ꯌꯥꯔꯦ꯫ ꯌꯥꯔꯦ, ꯌꯥꯔꯦ꯫ ꯃꯈꯣꯡ ꯍꯥꯞꯄꯝꯃꯣ ꯑꯗꯨꯗꯤ ꯌꯥꯔꯦ꯫ ꯃꯈꯪꯒꯗꯤ ꯆꯥꯅꯤꯡꯗꯦꯗ꯫ ꯀꯂꯦꯖꯥꯗꯤ ꯆꯥꯅꯤꯡꯗꯦ꯫ ꯁꯣꯝꯗ ꯑꯃꯗꯤ ꯆꯥꯛ ꯊꯣꯡꯈꯤꯗꯣꯔꯦ, ꯅꯪ ꯍꯦꯟꯃꯜꯂꯦꯍꯦ꯫ ꯑꯩ ꯆꯥꯛ ꯀꯩꯝ ꯌꯥꯎꯗꯦꯍꯦ꯫ ꯑꯩ ꯃꯍꯤ ꯈꯤꯇꯪ ꯅꯪꯗꯤ ꯌꯥꯎꯗꯦ, ꯑꯗꯨꯅꯤ ꯄꯨꯡꯆꯥ ꯆꯥꯏ꯫ ꯅꯪ ꯍꯥꯏ ꯋꯥꯗꯣ꯫ ꯌꯥꯔꯦ, ꯌꯥꯔꯦ꯫ ꯑꯩꯈꯣꯏꯗꯤ ꯇꯣꯛꯑꯦꯀꯣ꯫ ꯁꯤꯗꯅ ꯃꯣꯏ ꯅꯨꯄꯤ ꯃꯌꯥꯝ ꯆꯥꯔꯤ꯫ ꯑꯗꯨꯅ ꯍꯥꯎꯔꯦ꯫ ꯑꯗꯨꯅ ꯉꯁꯤꯗꯤ ꯌꯦꯟꯁꯨ ꯌꯥꯝ ꯊꯣꯡꯗꯦꯕ, ꯅꯍꯥꯟꯒꯩꯗꯤ ꯀꯦꯖꯤ 8 ꯃꯌꯥ ꯊꯣꯡꯕ ꯑꯣꯏꯔ ꯃꯥꯜꯂꯦ꯫ ꯀꯦꯖꯤ 3.5 ꯈꯛꯇꯪ ꯊꯣꯡꯕ ꯍꯥꯏꯇꯥꯔꯦ꯫ ꯆꯞ ꯆꯥꯕꯤꯗ, ꯍꯥꯏꯗꯤ ꯆꯞ ꯆꯥꯕꯤ ꯃꯤꯟꯁ ꯍꯥꯏꯗꯤ ꯅꯍꯥꯟꯒꯩꯁꯨ ꯌꯥꯝ ꯂꯦꯝꯃꯦꯅꯀꯣ, ꯀꯦꯖꯤ 3.5 ꯈꯛ ꯂꯧꯔꯤꯅꯦ ꯑꯩꯈꯣꯏꯅ꯫ ꯁꯤꯅ ꯀꯣꯟꯅꯒꯗ꯭ꯔꯥ ꯀꯣꯟꯅꯅꯤ, ꯌꯥꯝ ꯆꯥꯕ ꯌꯥꯎꯗ꯭ꯔꯦ꯫ ꯉꯥ ꯅꯨꯡꯁꯨ ꯊꯣꯡꯅꯕꯅꯤ ꯉꯥꯅ꯫ ꯑꯗꯨꯅ ꯍꯥꯎꯔꯦ ꯀꯣ꯫ ꯀꯩꯗꯧꯔꯨꯅꯤ ꯍꯧꯖꯤꯛ? ꯏꯆꯥꯅꯨꯄꯥꯒꯨꯝ ꯕꯣꯜ ꯁꯥꯟꯅꯕꯤꯒꯦ꯫ ꯀꯣ꯫ ꯑꯗꯨꯅ ꯃꯌꯥꯝ, ꯑꯩ ꯉꯁꯤ ꯕ꯭ꯂꯣꯒꯁꯤ ꯃꯇꯥꯡꯗ ꯂꯣꯏꯁꯤꯟꯖꯔꯒꯦ꯫ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯔꯝꯃꯣ, ꯚ꯭ꯌꯨꯁ ꯑꯣꯏꯕꯤꯔꯝꯃꯣ, ꯁꯕꯁꯀ꯭ꯔꯥꯏꯕ ꯇꯧꯕꯤꯔꯝꯃꯣ꯫ ꯃꯤꯁ ꯂꯩꯕꯤꯔꯣ꯫ So please be safe and be healthy. Bye bye, good night.